ꯁꯦ, ꯁꯦ, ꯇꯥꯍꯜꯂꯣꯃꯦ꯫ ꯁꯤꯗ ꯃꯌꯥꯝ ꯂꯩꯔꯦ, ꯑꯣꯖꯥꯁꯤꯡ꯫ ꯑꯁꯤ ꯑꯉꯥꯡꯕ ꯐꯤ ꯀꯩꯅꯣ ꯃꯥꯏꯈꯨꯝ ꯆꯤꯡꯉꯤꯕꯁꯦ ꯂꯧꯊꯣꯛ ꯌꯥꯔꯦ꯫ ꯇ꯭ꯔꯤꯄꯨꯔꯥꯒꯤ ꯑꯩꯈꯣꯏꯒꯤ ꯗꯤꯄ꯭ꯌꯨꯇꯤ ꯒꯕꯔꯅꯔꯒ Manipuri Literary and Cultural Forum ꯇ꯭ꯔꯤꯄꯨꯔꯥꯒ ꯏꯁ, ꯐꯖꯔꯦ, ꯇꯨꯡꯂꯣꯝꯗ ꯐꯖꯅ ꯃꯩ ꯍꯧꯔꯦ꯫ ꯑꯣꯏ, ꯃꯩꯈꯨ ꯈꯣꯜꯂꯣ, ꯑꯇꯩꯁꯨ꯫ ꯃꯩꯈꯨ ꯈꯣꯜꯂꯣ ꯑꯩꯕꯨ꯫ ꯈꯣꯜꯂꯣ, ꯐꯖꯔꯦꯕꯁꯦ꯫ ꯊꯥꯜꯂꯣ, ꯕꯣꯅꯣ, ꯆꯪꯉꯣ ꯅꯪꯕꯨ꯫ ꯂꯣ, ꯆꯪꯉꯣ꯫ ꯀꯔꯤ? ꯊꯥꯜꯂꯣ, ꯑꯃꯃꯝꯇꯪ꯫ ꯃꯊꯪꯗ ꯋꯥꯍꯥꯡꯒꯤ ꯈꯣꯏꯔꯨ, ꯄꯥꯟꯆꯥꯂꯤ ꯒ꯭ꯔꯨꯞ 5꯫ ꯏꯕꯦꯝꯃ, ꯅꯪ ꯀꯦꯟꯗꯜꯗꯨ ꯑꯗꯨꯗ ꯇꯧꯕꯗꯣ? ꯁꯤ ꯃꯊꯛꯇ ꯄꯔꯦꯡ ꯑꯃ ꯊꯥꯅꯕ ꯀꯦꯟꯗꯜ ꯂꯩꯌꯦ꯫ ꯂꯩꯔꯤꯕꯣ? ꯌꯥꯏ, ꯇꯧ, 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 ꯅꯪꯒꯤꯗꯣ ꯐꯖꯕ ꯅꯪ ꯃꯑꯣꯡꯗ ꯇꯧꯖꯧ꯫ ꯑꯗꯨ ꯍꯌꯦꯡꯁꯨ ꯀꯠꯄꯤꯌꯨꯀꯣ ꯁꯨꯃꯥꯏꯅ, ꯅꯣꯡ ꯅꯤꯅꯤꯗ꯫ ꯑꯩꯈꯣꯏꯗꯤ ꯁꯤꯗꯩ ꯅꯠꯇꯦ꯫ ꯑꯁ, ꯃꯁꯤ ꯁꯣꯏꯔꯝꯒꯅꯤꯗ꯫ ꯑꯩꯅ ꯀꯥꯞꯄ ꯌꯥꯏ, ꯑꯣꯖꯥ, ꯅꯪ ꯌꯦꯡ ꯑꯣꯖꯥ ꯁꯥ ꯂꯩꯔꯦꯅꯦ, ꯑꯩꯅ ꯀꯥꯞꯄꯒ꯫ ꯃꯌꯥꯝꯁꯤ ꯅꯣꯏꯁꯦ ꯈꯔ ꯈꯔ ꯑꯗꯨꯝ ꯀꯥꯞꯄꯛꯎ ꯇꯧꯔꯒ꯫ ꯅꯪꯅ ꯁꯥꯅꯤꯡꯅ ꯀꯥꯞꯆꯔꯒ ꯅꯠꯇ꯭ꯔꯣ, ꯑꯣꯖꯥ? ꯊꯥꯜꯂꯣ꯫ ꯈꯔ ꯀꯥꯞꯄꯛꯑꯣ, ꯑꯩꯈꯣꯏ ꯈꯔ ꯌꯥꯎꯍꯧꯒꯦ ꯐꯣꯇꯣꯗꯣ꯫ ꯈꯤꯇꯪ ꯀꯥꯞꯄꯛꯑꯣ, ꯀꯦꯃꯦꯔꯥꯃꯦꯟ꯫ ꯍꯣꯏ, ꯑꯩꯈꯣꯏꯁꯨ ꯂꯦꯞꯁꯦ꯫ ꯁꯤꯗ ꯀꯦꯟꯗꯜ ꯂꯥꯏꯠ ꯊꯥꯟꯕꯒꯤ ꯂꯩꯔꯤ ꯃꯌꯥꯝ, ꯁꯤꯗ ꯃꯌꯥꯝ ꯂꯩꯔꯦ, ꯑꯣꯖꯥꯁꯤꯡ꯫ ꯑꯁꯤ ꯑꯉꯥꯡꯕ ꯐꯤ ꯀꯩꯅꯣ ꯃꯥꯏꯈꯨꯝ ꯆꯤꯡꯉꯤꯕꯁꯦ ꯂꯧꯊꯣꯛ ꯌꯥꯔꯦ꯫ ꯑꯁꯤꯗ ꯇ꯭ꯔꯤꯄꯨꯔꯥꯒꯤ ꯑꯩꯈꯣꯏꯒꯤ ꯗꯤꯄ꯭ꯌꯨꯇꯤ ꯒꯕꯔꯅꯔꯒ Manipuri Literary and Cultural Forum ꯇ꯭ꯔꯤꯄꯨꯔꯥꯒ ꯏꯁ, ꯐꯖꯔꯦ, ꯇꯨꯡꯂꯣꯝꯗ ꯐꯖꯅ ꯃꯩ ꯍꯧꯔꯦ꯫ ꯑꯣꯏ, ꯃꯩꯈꯨ ꯈꯣꯜꯂꯣ, ꯑꯇꯩꯁꯨ꯫ ꯃꯩꯈꯨ ꯈꯣꯜꯂꯣ ꯑꯩꯕꯨ꯫ ꯈꯣꯜꯂꯣ, ꯐꯖꯔꯦ, ꯐꯖꯔꯦ꯫ ꯊꯥꯜꯂꯣ, ꯕꯣꯅꯣ, ꯆꯪꯉꯣ ꯅꯪꯕꯨ꯫ ꯂꯣ, ꯆꯪꯉꯣ꯫ ꯀꯔꯤ? ꯊꯥꯜꯂꯣ, ꯑꯃꯃꯝꯇꯪ꯫ ꯃꯊꯪꯗ ꯋꯥꯍꯪꯒꯤ ꯈꯣꯏꯔꯨ ꯄꯥꯟꯆꯥꯂꯤ ꯒ꯭ꯔꯨꯞ 5꯫ ꯏꯕꯦꯝꯃ, ꯅꯪ ꯀꯦꯟꯗꯜꯗꯨ ꯑꯗꯨꯗ ꯇꯧꯕꯗꯣ, ꯁꯤ ꯃꯊꯛꯇ ꯄꯔꯦꯡ ꯑꯃ ꯊꯥꯅꯕ꯫ ꯀꯦꯟꯗꯜ ꯂꯩꯌꯦ꯫ ꯂꯩꯔꯤꯕꯣ? ꯌꯥꯏ, ꯇꯧ, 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 ꯅꯪꯒꯤꯗꯣ ꯐꯖꯕ ꯅꯪ ꯃꯑꯣꯡꯗ ꯇꯧꯖꯧ꯫ ꯑꯗꯨ ꯍꯌꯦꯡꯁꯨ ꯀꯠꯄꯤꯌꯨꯀꯣ ꯁꯨꯃꯥꯏꯅ ꯅꯣꯡ ꯅꯤꯅꯤꯗ꯫ ꯑꯩꯈꯣꯏꯗꯤ ꯁꯤꯗꯩ ꯅꯠꯇꯦ꯫ ꯑꯁ, ꯃꯁꯤ ꯁꯣꯏꯔꯝꯒꯅꯤꯗ꯫ ꯑꯣꯖꯥ, ꯅꯪ ꯀꯥꯞꯄꯣ ꯌꯥꯏ꯫ ꯑꯣꯖꯥ, ꯅꯪ ꯌꯦꯡ ꯑꯣꯖꯥ ꯁꯥ ꯂꯩꯔꯦꯅꯦ, ꯑꯩꯅ ꯀꯥꯞꯄꯒ꯫ ꯃꯌꯥꯝ ꯅꯣꯏꯗꯤ ꯈꯔ ꯈꯔ ꯑꯗꯨꯝ ꯀꯥꯞꯄꯛꯎ ꯇꯧꯔꯒ꯫ ꯅꯪꯅ ꯁꯥꯅꯤꯡꯅ ꯀꯥꯞꯆꯔꯒ ꯅꯠꯇ꯭ꯔꯣ, ꯑꯣꯖꯥ? ꯊꯥꯜꯂꯣ꯫ ꯈꯔ ꯀꯥꯞꯄꯣ, ꯑꯩꯈꯣꯏ ꯈꯔ ꯌꯥꯎꯍꯧꯒꯦ ꯐꯣꯇꯣꯗꯣ꯫ ꯈꯤꯇꯪ ꯀꯥꯞꯄꯣ, ꯀꯥꯞꯄꯣ꯫ ꯍꯣꯏ, ꯑꯩꯈꯣꯏꯁꯨ ꯂꯦꯞꯁꯦ ꯄꯨꯂꯞ ꯂꯥꯛꯑꯣ꯫ ꯂꯥꯛꯑꯣ, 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 ꯂꯥꯛꯑꯣ꯫ ꯂꯥꯛꯑꯣ, ꯅꯣꯏ ꯃꯌꯥꯝ ꯆꯪꯁꯤꯜꯂꯣ, ꯂꯥꯛꯑꯣ꯫ ꯃꯩ ꯄꯔꯦꯡꯁꯤꯃ ꯊꯥꯟꯕꯒꯤ꯫ ꯅꯪ ꯃꯩ ꯊꯥꯟꯕꯗ ꯎꯍꯜꯂꯣ ꯍꯥꯏꯕ ꯁꯣꯝꯗ꯫ ꯑꯁꯣꯝꯂꯣꯝꯗ ꯑꯣꯟꯕꯤꯔꯛꯑꯣ꯫ ꯌꯨꯕꯤꯅ ꯊꯥꯡꯒꯠꯄ ꯀꯩꯅꯣ? ꯊꯥꯜꯂꯣ, ꯁꯨꯝ ꯆꯨꯈꯠꯂꯣ, ꯅꯣꯏꯁꯨ꯫ ꯑꯣ, ꯃꯇꯩ ꯂꯣꯏꯈ꯭ꯔꯕꯣ? ꯅꯣꯏꯁꯨ ꯅꯪꯒꯤ ꯃꯐꯝꯗ ꯊꯥꯜꯂꯣ꯫ ꯂꯧꯔꯖꯥꯠꯅꯤ꯫ ꯊꯥꯜꯂꯣ ꯅꯪꯁꯨ꯫ ꯃꯩꯈꯨ ꯈꯨꯔꯤꯁꯤꯅ ꯐꯖꯔꯤꯁꯦ꯫ ꯑꯗꯨ ꯅꯠꯇ꯭ꯔꯣ ꯑꯍꯟ? ꯅꯪ ꯀꯦꯟꯁꯔ ꯑꯣꯏꯔꯝꯃꯅꯤ ꯄꯥꯈꯠꯂꯦ ꯀꯞꯇ ꯑꯗꯨ ꯅꯠꯇ꯭ꯔꯣ ꯑꯍꯟ ꯅꯪ ꯀꯦꯟꯁꯔ ꯑꯣꯏꯔꯝꯃꯅꯤ ꯄꯥꯈꯠꯂꯦ ꯀꯞꯇ ꯂꯥꯛꯄꯗꯨꯕꯣ? ꯁꯦ, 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 ꯑꯩ ꯅꯥꯟꯗꯣ, ꯁꯤ ꯏꯄꯥꯅ ꯍꯥꯏꯔꯤꯅꯦ꯫ ꯅꯥꯟꯗꯣ꯫ ꯁꯤꯗ ꯂꯩꯔꯒꯦ ꯈ꯭ꯋꯥꯏ, ꯈ꯭ꯋꯥꯏꯗꯤ ꯁꯤꯒꯤ ꯌꯣꯜꯂꯒꯦ, ꯁꯤ ꯈ꯭ꯋꯥꯏ ꯃꯐꯝ ꯆꯥꯅꯤ꯫ ꯍꯧꯒꯠꯂꯣ, ꯑꯇꯩꯁꯨ ꯍꯧꯒꯠꯂꯣ꯫ ꯅꯪ ꯃꯩꯈꯨ ꯍꯨꯕꯩ ꯅꯪ ꯊꯕꯛꯅꯦ, ꯍꯥꯞꯆꯜꯂꯣ꯫ ꯂꯩꯇ꯭ꯔꯕꯣ? ꯆꯨꯝꯗꯤ ꯆꯨꯝꯃꯤ ꯃꯥꯅ꯫ ꯍꯣꯏ, ꯅꯣꯡꯆꯨꯞꯂꯣꯝꯗ ꯊꯥꯟꯗ꯭ꯔꯤ꯫ ꯃꯌꯨꯝ ꯄꯥꯟꯈꯤꯗꯕ ꯃꯤꯇꯣꯞꯇ ꯅꯣꯡꯆꯨꯞꯂꯣꯝꯒꯤ ꯃꯥꯏꯀꯩꯁꯦ ꯊꯥꯜꯂꯔꯣ ꯁꯣꯝꯗꯁꯨ꯫ ꯑꯗꯨꯗꯤ ꯂꯩꯅꯤꯡꯗꯕꯖꯥꯠꯅꯤ ꯇꯨꯜꯁꯤꯄꯇꯤꯒꯤ ꯃꯥꯁꯦ꯫ ꯃꯥꯅꯦ, ꯃꯩꯇꯩ ꯑꯣꯏ ꯂꯩꯅꯤ, ꯃꯩꯇꯩ ꯁ꯭ꯋꯥꯏꯗ ꯂꯩꯖꯅꯤ ꯂꯥꯛꯄꯅꯦ ꯃꯥꯁꯦ꯫ ꯃꯥꯅꯦ, ꯃꯥꯅꯦ, ꯑꯗꯨ ꯊꯣꯛꯅꯦ꯫ ꯇꯨꯜꯁꯤꯄꯇꯤꯒꯤ ꯃꯁꯥꯏ ꯀꯣꯟꯅ ꯆꯪꯉꯨꯔꯕꯅꯦ ꯃꯥꯁꯦ꯫ ꯌꯥꯝ ꯅꯨꯡ ꯅꯣꯡꯆꯨꯞꯂꯣꯝꯗ ꯊꯥꯜꯂꯣ ꯁꯣꯝꯗ꯫ ꯀꯥꯟꯗ ꯁꯤꯗ ꯍꯣꯟꯗꯣꯔꯛꯄꯒꯤ ꯐꯤꯕꯝ ꯂꯩꯅꯦꯕ꯫ ꯊꯥꯜꯂꯣꯅꯦ ꯕꯣꯅꯣ꯫ ꯂꯨꯅ ꯇꯧꯕꯤꯌꯨꯀꯣ꯫ ꯀꯗꯥꯏꯗꯅꯣ? ꯅꯣꯡꯆꯨꯞꯂꯣꯝꯗ ꯊꯥꯟꯗꯦ꯫ ꯑꯣꯖꯥ ꯕꯤꯔꯣꯗ ꯃꯥꯟꯕ ꯑꯃꯗꯤ ꯌꯥꯎꯔꯤ꯫ ꯅꯣꯡꯆꯨꯞꯂꯣꯝꯗꯁꯨ ꯑꯅꯤꯇꯪ ꯊꯥꯜꯂꯝꯃꯨ꯫ ꯑꯇꯦꯟ ꯑꯇꯦꯟꯕ꯫ ꯖꯍꯥ ꯄꯨꯔꯛꯄꯗꯣ ꯂꯣꯏ ꯊꯥꯟꯖꯜꯂꯣ꯫ ꯁꯤ ꯌꯦꯡꯉꯣ꯫ ꯁꯣꯝꯗ ꯂꯦꯞꯄ ꯀꯥꯞꯄꯣ꯫ ꯑꯣ, ꯆꯠꯈ꯭ꯔꯕ꯫ ꯁꯣꯝꯗ ꯑꯣꯜꯂ ꯀꯥꯞꯄꯣ, ꯁꯣꯝ ꯑꯣꯜꯂꯒ꯫ ꯁꯦ, ꯁꯤ ꯌꯦꯡꯉꯨꯁꯦ꯫ ꯊꯝꯃꯣ, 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 ꯊꯝꯃꯣ꯫ ꯁꯣꯝꯒꯤꯁꯦ, ꯁꯦ, ꯁꯦ, ꯁꯦ꯫ ꯑꯩ ꯀꯥꯞꯄꯛꯀꯦ, ꯑꯩ ꯀꯥꯞꯄꯛꯀꯦ꯫ ꯀꯩꯅꯣ ꯅꯪꯕꯨ ꯃꯤꯉꯣꯟꯗ ꯀꯥꯞ ꯂꯩꯔꯦ, ꯑꯩꯉꯣꯟꯗꯗꯤ ꯀꯥꯞꯄꯤꯗꯦ꯫ ꯆꯪꯉꯣ, ꯑꯁꯣꯝ ꯆꯠꯂꯣ, ꯁꯣꯝ ꯂꯦꯞꯄꯣ, ꯁꯣꯝ꯫ ꯆꯪꯉꯣ, ꯆꯠꯂꯣ ꯃꯅꯨꯡꯗ꯫ ꯀꯣꯟꯅ꯫ ꯑꯣ, ꯑꯩꯉꯣꯟꯗ ꯀꯥꯞꯄꯤꯒꯦ ꯍꯥꯏꯕ꯭ꯔꯣ? ꯑꯣ, ꯑꯠꯆꯥ, ꯑꯠꯆꯥ꯫ ꯁꯦ, ꯅꯣꯏ ꯑꯅꯤ ꯀꯥꯞꯀꯦꯀꯣ꯫ ꯔꯥꯖꯀꯨꯃꯥꯔ꯫ ꯔꯥꯖꯀꯨꯃꯥꯔ꯫ ꯂꯦꯞꯄꯣ, ꯂꯦꯞꯄꯣ꯫ ꯑꯩꯅ ꯄꯨꯂꯞ ꯒꯥꯔꯤꯒꯤ ꯃꯊꯛꯇ ꯂꯥꯛꯄꯅꯤꯅ꯫ ꯑꯩ ꯆꯠꯂ ꯑꯗꯨ ꯑꯩꯈꯣꯏ ꯆꯥꯝꯃꯉꯣꯟꯅ ꯑꯩ ꯂꯥꯛꯑ ꯆꯥꯎꯊꯣꯛꯍꯜꯂꯤꯅꯤ ꯅꯪ ꯍꯥꯏ꯫ ꯃꯣꯅꯥꯁꯤꯗ ꯂꯥꯛꯄ꯭ꯔꯥ ꯅꯣꯏꯗ? ꯑꯇꯩꯁꯨ ꯊꯣꯛꯂꯒ ꯀꯥꯞꯄꯨꯅꯦ꯫ ꯀꯤꯜꯂꯔꯗꯅ ꯑꯩꯅ ꯂꯧꯅꯥꯏ ꯑꯃ, ꯅꯨꯄꯤ ꯂꯥꯟꯒꯤ ꯑꯃ, ꯑꯩꯅ ꯄꯤꯔꯦ꯫ ꯃꯌꯥꯝꯒꯤ ꯃꯈꯣꯡ ꯄꯥꯏꯖꯅ ꯈꯤꯖꯔꯦ꯫ ꯑꯣꯖꯥꯁꯤꯅ ꯁꯤꯗ ꯁꯨꯝ ꯇꯥꯔꯦ꯫ ꯑꯗꯨꯝ ꯕꯦꯔꯨꯃꯥꯁꯨ ꯄꯥꯡꯊꯣꯛꯄꯗꯣ꯫ ꯍꯟꯗꯛ ꯆꯍꯤꯒꯤꯁꯤꯒ ꯄꯥꯡꯊꯣꯛꯇꯣꯔꯝꯃꯤ꯫ ꯑꯗꯨꯒ